ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯗ ꯇꯥꯍꯟꯖꯈꯤꯕ ꯃꯅꯤꯄꯨꯔꯤ ꯍꯣꯔꯔ ꯀꯦꯃꯦꯗꯤ ꯈꯗ꯭ꯔꯛꯀꯤ ꯃꯥꯏꯕ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯗꯣꯂꯥꯟ ꯑꯃꯗꯤ ꯃꯥꯙꯣꯞꯅ ꯕꯨꯠ ꯁꯥꯗꯨꯅ ꯀꯨꯁꯨꯝꯒꯤ ꯌꯨꯝꯗ ꯇꯝꯅꯗꯨꯅ ꯁꯦꯟ ꯇꯥꯟꯈꯤꯕ ꯑꯃꯗꯤ ꯀꯨꯁꯨꯝꯅ ꯀꯜꯂꯛꯈꯤꯕ ꯌꯦꯂꯤꯡ ꯊꯥꯕꯒꯤ ꯌꯦꯟ ꯑꯗꯨꯁꯨ ꯃꯈꯣꯏꯅ ꯊꯣꯡꯗꯨꯅ ꯆꯥꯔꯕ ꯃꯇꯨꯡ ꯃꯊꯪꯒꯤ ꯌꯨꯝꯗ ꯑꯃꯨꯛ ꯇꯝꯅꯅꯕꯒꯤ ꯄ꯭ꯂꯥꯟ ꯁꯤꯟꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯆꯠꯊꯔꯛꯄ ꯁꯔꯨꯛꯇꯅ ꯀꯔꯤ ꯀꯝꯗꯧꯔꯤꯕꯒꯦ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ ꯑꯁꯨꯝꯅ ꯗꯂꯥꯟ ꯑꯃꯗꯤ ꯃꯥꯙꯣꯞꯇꯨ ꯅꯣꯡꯃ ꯅꯤꯅꯤꯗꯤ ꯅꯨꯡꯉꯥꯏꯅ ꯂꯩꯈꯤ ꯃꯁꯤꯒꯤ ꯃꯇꯨꯡ ꯃꯈꯣꯏꯅ ꯈꯨꯜ ꯑꯗꯨꯗ ꯂꯩꯕ ꯌꯨꯝ ꯀꯌꯥꯗꯁꯨ ꯃꯈꯣꯏꯅ ꯀꯨꯁꯨꯝ ꯍꯣꯏꯗ ꯇꯧꯈꯤꯕ ꯑꯗꯨꯒꯨꯝꯅ ꯇꯧꯗꯨꯅ ꯁꯦꯟ ꯇꯥꯜꯂꯝꯃꯤ ꯑꯁꯨꯝꯅ ꯅꯨꯃꯤꯠꯇꯨꯁꯨ ꯗꯣꯂꯥꯟ ꯑꯃꯗꯤ ꯃꯥꯙꯣꯞ ꯈꯨꯜ ꯑꯗꯨꯒꯤ ꯁꯦꯟꯖꯥꯎ ꯄꯥꯏꯕ ꯅꯣꯡꯕꯥꯜ ꯍꯣꯏꯒꯤ ꯌꯨꯝꯗ ꯇꯝꯅꯕ ꯆꯠꯅꯅꯕ ꯁꯦꯝ ꯁꯥꯔꯝꯃꯤ ꯏꯚꯥꯏ ꯍꯟꯗꯛꯀꯤꯁꯤꯗꯤ ꯄꯩꯁꯥ ꯅꯝꯊꯤꯉꯩ ꯄꯥꯏꯕ ꯏꯃꯨꯡꯅꯤꯍꯩ 50-60 ꯐꯛꯇꯅ ꯂꯧꯕ ꯌꯥꯅꯤ ꯑꯗꯨꯒ ꯃꯥꯙꯣꯞ ꯑꯩ ꯋꯥ ꯍꯥꯏꯒꯦ ꯏꯕꯥꯅꯤꯅ ꯇꯧꯔꯤꯕ ꯊꯕꯛꯁꯦ ꯉꯁꯤꯅ ꯑꯔꯣꯏꯕ ꯑꯣꯏꯁꯤ ꯃꯤꯅ ꯀꯔꯤꯒꯨꯝꯕ ꯈꯪꯅꯔꯛꯂꯕꯗꯤ ꯏꯕꯥꯅꯤ ꯍꯤꯡꯂꯣꯏꯅꯦꯀꯣ ꯍꯣꯏ ꯏꯚꯥꯏ ꯑꯩꯁꯨ ꯃꯗꯨ ꯈꯟꯗꯨꯅ ꯂꯩꯕꯅꯤ ꯃꯁꯤꯒꯤ ꯀꯔꯕꯥꯔꯁꯦ ꯀꯨꯏꯊꯕꯗ ꯄꯨꯟꯁꯤ ꯁꯥꯡꯒꯗꯕ ꯃꯥꯟꯗꯦ ꯏꯚꯥꯏ ꯍꯥꯏ ꯉꯥꯏꯈꯣꯅꯦ 이번이나 하이너의 좀도 뒤에 여우래네. 아도 디바이 그dom도 정시게. 아이 하이게. 염식이 아솜 마ning 롬드기 쌍다시. 아솜나 카라 속나 맘나 위네. 호이 이바이 아도나 파라니. 아솜나 달란 아마디 마덥투 농발 호이기 융기 망고 롬다 짱락레. 아두가 융 마두기 예나 카다 둥둥 젤리. 마루다 달란나 마덥다. 하이 마덥 이바이 마카까리 덕시게. 어이 ꯅꯪꯅ ꯑꯁꯣꯝꯖꯦꯅ ꯈꯥꯗ ꯑꯃꯨꯛ ꯆꯦꯜꯂꯨꯔꯣ ꯑꯗꯨꯒ ꯑꯩꯅ ꯁꯣꯝꯒꯤ ꯌꯦꯅ ꯈꯥꯁꯤꯗ ꯂꯤꯛꯂꯤ ꯊꯨꯒꯥꯏꯕ ꯋꯥꯆꯠ ꯈꯥꯏꯕ ꯅꯨꯡꯖꯦꯡ ꯆꯥꯏꯕ ꯀꯌꯥ ꯇꯧꯔꯛꯀꯦ ꯍꯣꯏ ꯚꯥꯏ ꯑꯗꯨꯗꯤ ꯑꯩ ꯑꯁꯣꯝꯗ ꯆꯠꯂꯦ ꯑꯁꯣꯝꯅ ꯍꯥꯏꯅꯗꯨꯅ ꯃꯈꯣꯏ ꯑꯅꯤ ꯃꯥꯏꯀꯩ ꯈꯥꯏꯗꯣꯛꯅꯗꯨꯅ ꯌꯨꯝ ꯑꯗꯨꯗ ꯇꯝꯅꯔꯤ ꯗꯂꯥꯟꯅ ꯌꯨꯝ ꯑꯗꯨꯗ ꯅꯨꯡꯖꯦꯡ ꯆꯥꯏꯈꯠꯀꯦ ꯇꯧꯕꯗ ꯃꯥꯙꯣꯞꯇꯣ ꯌꯨꯝꯊꯛꯇ ꯆꯠꯇꯨꯅ ꯂꯩꯔꯝꯃꯤ ꯃꯗꯨꯗ ꯗꯂꯥꯟꯅ ꯍꯩ ꯃꯥꯙꯣꯞ ꯑꯁꯨꯝꯅ ꯀꯧꯕꯗ ꯌꯨꯝꯊꯛꯇ ꯆꯠꯂꯤꯕ ꯃꯥꯙꯣꯞꯅ ꯃꯃꯥꯏ ꯂꯩꯗꯨꯅ ꯌꯦꯡꯂꯛꯏ ꯃꯗꯨꯗ ꯗꯂꯥꯟꯅ ꯀꯨꯝꯊꯔꯛꯎ ꯍꯥꯏꯅ ꯁꯥꯏꯟ ꯇꯧꯈꯤ ꯃꯗꯨꯗ ꯃꯥꯙꯣꯞꯇꯨ ꯑꯁꯣꯝ ꯌꯦꯅꯈꯥꯔꯣꯝꯗ ꯀꯨꯝꯊꯈ꯭ꯔꯤ ꯇꯥꯟꯖꯥ ꯑꯗꯨꯗ ꯗꯂꯥꯟꯒꯤ ꯃꯅꯥꯛꯇ ꯃꯥꯙꯣꯞꯇꯣ ꯄꯔꯞ ꯆꯪꯉꯛꯏ ꯑꯗꯨꯒ ꯏꯚꯥꯏ ꯃꯤ ꯊꯣꯔꯛꯍꯧꯔꯦ ꯆꯠꯂꯁꯤ ꯂꯥꯛꯑꯣ ꯍꯥꯏꯔꯛꯈꯤ ꯃꯗꯨꯗ ꯗꯂꯥꯟꯅ ꯃꯤ ꯂꯥꯏꯔꯤ ꯀꯩꯅꯣ ꯅꯪꯅ ꯌꯨꯝꯊꯛꯇ ꯀꯥꯔꯤꯗꯨꯕꯣ ꯍꯥꯏꯅ ꯍꯪꯉꯤ ꯃꯗꯨꯗ ꯃꯥꯙꯣꯞꯅ ꯈꯔ ꯃꯥꯟꯅꯕꯅꯤ ꯏꯚꯥꯏ ꯆꯠꯂꯁꯤ ꯂꯥꯛꯑꯣ ꯍꯥꯏꯔꯛꯈꯤ ꯑꯁꯣꯝꯅ ꯍꯥꯏꯅꯗꯨꯅ ꯃꯈꯣꯏ ꯑꯅꯤ ꯌꯨꯝ ꯑꯗꯨ ꯊꯥꯗꯣꯛꯇꯨꯅ ꯆꯦꯜꯂꯛꯂꯤ ꯃꯗꯨꯗ ꯗꯂꯥꯟꯅ ꯉꯥꯏꯈꯣ ꯃꯥꯙꯣꯞ ꯋꯥꯕꯅ ꯂꯣꯏꯔꯦ ꯃꯤ ꯊꯣꯔꯛꯑꯦꯕꯨ ꯀꯅꯥꯅꯣ ꯅꯣꯡꯕꯥꯜꯂꯣ ꯅꯠꯇ꯭ꯔꯒ ꯃꯥꯒꯤ ꯅꯨꯄꯤ ꯀꯥꯂꯤꯀꯤ ꯃꯃꯥꯏ ꯃꯥꯟꯕꯗꯨꯔꯣ ꯑꯁꯣꯝꯅ ꯍꯥꯏꯔꯒ ꯗꯂꯥꯟꯅ ꯃꯃꯥꯏ ꯂꯩꯊꯣꯔꯛꯄꯗꯗꯤ ꯃꯥꯙꯣꯞꯇꯨ ꯂꯩꯔꯝꯗ꯭ꯔꯦ ꯃꯗꯨꯗ ꯗꯂꯥꯟꯅ ꯃꯥꯙꯣꯞ ꯍꯥꯏꯗꯨꯅ ꯀꯧꯏ ꯑꯗꯨꯕꯨ ꯀꯅꯥꯃꯠꯇ ꯈꯨꯝꯂꯛꯇ꯭ꯔꯤ ꯄꯨꯡꯆꯤꯛ ꯆꯤꯛꯄ ꯂꯝꯕꯤ ꯂꯝꯍꯥꯡ ꯑꯗꯨꯗ ꯇꯥꯔꯤꯕ ꯍꯥꯏꯕꯕꯨ ꯍꯥꯔꯧꯅ ꯈꯣꯡꯕ ꯑꯃꯗꯤ ꯂꯝꯕꯤ ꯃꯄꯥꯟꯗ ꯂꯩꯔꯤꯕ ꯈꯣꯡꯅꯤꯜ ꯑꯗꯨꯒꯤ ꯏꯁꯤꯡꯗ ꯂꯩꯕ ꯍꯪꯉꯣꯏꯁꯤꯡꯅ ꯈꯣꯡꯂꯤꯕꯗꯨ ꯃꯉꯥꯏꯔꯦ ꯑꯁꯨꯝꯅ ꯗꯂꯥꯟꯗꯨ ꯏꯉꯥꯎ ꯉꯥꯎꯅ ꯂꯩꯔꯤꯉꯩ ꯀꯅꯥꯅꯣ ꯑꯃ ꯊꯥꯞꯅ ꯆꯦꯜꯂꯛꯄꯗꯣ ꯊꯥꯕꯜꯒꯤ ꯃꯉꯥꯜ ꯑꯗꯨꯗ ꯍꯥꯏꯐꯦꯠ ꯎꯈꯤ ꯅꯨꯃꯤꯗꯥꯡꯗ ꯎꯕꯅꯤꯅ ꯆꯦꯜꯂꯛꯂꯤꯕ ꯑꯗꯣ ꯃꯨꯁꯤꯟ ꯃꯨꯅ ꯎꯏ ꯃꯗꯨ ꯎꯕꯗ ꯗꯣꯂꯥꯟꯗꯣ ꯂꯝꯕꯤ ꯃꯄꯥꯟꯒꯤ ꯃꯣꯡꯁꯣꯡ ꯑꯃꯗ ꯄꯥꯛꯊꯗꯨꯅ ꯂꯨꯝꯂꯒ ꯂꯩ ꯑꯁꯨꯝꯅ ꯂꯨꯝꯗꯨꯅ ꯂꯩꯔꯤꯉꯩ ꯆꯦꯜꯂꯛꯂꯤꯕ ꯑꯗꯣ ꯑꯁꯨꯝ ꯅꯛꯁꯤꯜꯂꯛꯄꯗꯗꯤ ꯆꯦꯜꯂꯛꯂꯤꯕ ꯑꯗꯨ ꯃꯥꯙꯣꯞꯅꯤ ꯍꯥꯏꯕ ꯈꯪꯂꯛꯄꯗꯒꯤ ꯗꯂꯥꯟꯅ ꯆꯦꯟꯊꯣꯛꯂꯒ ꯃꯥꯙꯣꯞ ꯍꯥꯏꯗꯨꯅ ꯆꯦꯟꯁꯤꯜꯂꯤ ꯃꯗꯨꯗ ꯃꯥꯙꯣꯞꯇꯣ ꯈꯔꯒ ꯀꯤꯔꯒ ꯆꯦꯜꯂꯛꯄ ꯑꯗꯨꯗ ꯑꯁꯣꯡꯕ ꯑꯗꯨꯗꯒꯤ ꯃꯥꯙꯣꯞ ꯍꯥꯏꯅ ꯆꯦꯟꯁꯤꯜꯂꯛꯄ ꯑꯗꯨꯗ ꯃꯥꯙꯣꯞꯇꯣ ꯄꯥꯕ ꯍꯥꯏꯗꯨꯅ ꯂꯥꯎꯔꯒ ꯅꯥꯀꯟ ꯑꯃꯔꯣꯝꯗ ꯆꯦꯟꯅꯅꯕ ꯍꯣꯠꯅꯔꯛꯏ ꯃꯗꯨꯗ ꯗꯂꯥꯟꯅ ꯃꯥꯙꯣꯞ ꯑꯩꯅꯤꯅꯦ ꯗꯂꯥꯟ ꯍꯥꯏꯗꯨꯅ ꯂꯥꯎꯈꯤ ꯃꯗꯨꯗ ꯃꯥꯙꯣꯞꯇꯣ ꯋꯥꯗꯤ ꯉꯥꯡꯗꯦ ꯃꯃꯤꯠꯇꯨ ꯀꯟꯅ ꯎꯏꯁꯤꯜꯂꯒ ꯂꯦꯞꯇꯨꯅ ꯂꯩ ꯑꯗꯨꯒ ꯑꯩ ꯉꯁꯤ ꯂꯣꯏꯔꯦꯗꯅ ꯏꯚꯥꯏ ꯅꯪꯅ ꯑꯩꯕꯨ ꯍꯨꯟꯗꯣꯛꯄꯤꯔꯝꯕꯗꯒꯤ ꯊꯣꯛꯂꯤꯕꯅꯤꯀꯣ ꯃꯁꯦ ꯍꯩ ꯃꯥꯙꯣꯞ ꯑꯩꯅꯦ ꯃꯤꯁꯦ ꯅꯃꯤꯠꯇꯨ ꯄꯥꯡꯊꯣꯔꯛꯑꯣꯃꯤ ꯉꯝꯃꯣꯏ ꯇꯜꯂꯤ ꯑꯩꯅ ꯃꯤꯠ ꯄꯥꯡꯊꯣꯔꯛꯂꯒ ꯅꯪꯒꯤ ꯅꯁꯛ ꯑꯊꯤꯕꯗꯨ ꯎꯍꯜꯂꯒ ꯑꯩꯕꯨ ꯋꯥꯟꯊꯍꯟꯗꯨꯒꯤ ꯇꯧꯔꯤꯕ ꯅꯠꯇ꯭ꯔꯣ ꯑꯩ ꯂꯣꯏꯅ ꯈꯪꯖꯅꯤ 이헤 예무세 아이게 마이세 가이도위 예무세 아솜나 달란나 마마이다 파이한바다디 마덥투 마밋 탑나 빵토락리 아도가 이바이 능 왜래코 능 시디바 아이니코 하이라가 로레
ꯑꯩꯗꯤ ꯀꯌꯥꯗ ꯏꯄꯥꯏ ꯍꯧꯔꯤꯕ ꯍꯥꯏ ꯆꯠꯂꯁꯤ ꯂꯥꯛꯑꯣ ꯁ꯭ꯋꯥꯏꯗ ꯀꯨꯏꯅ ꯂꯩꯕ ꯌꯥꯄꯣꯟꯇꯦ ꯀꯣꯟꯅ ꯋꯥꯔꯤꯗꯣ ꯁꯥꯟꯅꯔꯁꯤ ꯑꯁꯨꯝꯅ ꯗꯂꯥꯟ ꯑꯃꯗꯤ ꯃꯥꯙꯣꯞ ꯃꯈꯣꯏ ꯑꯅꯤꯁꯨ ꯌꯨꯝꯂꯣꯝꯗ ꯂꯥꯛꯈꯤ ꯃꯈꯣꯏ ꯑꯅꯤꯅ ꯌꯨꯝ ꯌꯧꯔꯛꯄꯗ ꯃꯥꯙꯣꯞꯅ ꯏꯕꯥꯏ ꯉꯁꯤꯒꯤ ꯊꯧꯗꯣꯛꯁꯦ ꯀꯔꯤꯅꯣꯃ ꯏꯇꯧ ꯇꯧꯏ ꯏꯕꯥꯅꯤ ꯑꯁꯦꯡꯕꯗꯨ ꯊꯦꯡꯅꯕ ꯃꯥꯜꯂꯤ ꯃꯥꯙꯣꯞ ꯑꯁꯦꯡꯕꯗꯨ ꯊꯦꯡꯅꯕ ꯃꯥꯟꯕ ꯅꯠꯇꯦꯅꯦ ꯗꯥꯏꯔꯦꯛ ꯊꯦꯡꯅꯔꯤꯕꯅꯤꯅꯦ ꯏꯕꯥꯅꯤ ꯉꯁꯤꯗꯒꯤꯅꯦ ꯇꯣꯛꯑꯁꯤꯀꯣ ꯃꯁꯤꯒꯤ ꯊꯕꯛꯁꯤ ꯁꯤꯐꯝ ꯅꯥꯐꯝ ꯈꯪꯉꯣꯏꯗꯧꯔꯤ ꯏꯕꯥꯏ ꯑꯩꯗꯤ ꯏꯁꯥꯁꯦ ꯀꯔꯤꯅꯣꯃ ꯏꯇꯧ ꯇꯧꯏ ꯁꯤꯗꯣꯔꯕ꯭ꯔꯥ ꯀꯔꯤꯅꯣ ꯇꯥꯏꯡ ꯍꯩ 이바니부 붓 너트로 붓나부 시 하이브로 이바이 이바니디 아세가 부수 너트나 야르세 도무슬라오 아솜나 하나도나 달라나마디 마도토 tum키 마코이니 헥 tum키바가 마코이기 마나크타기 가리굼바 아무바 아마 ꯆꯠꯈꯤ 아솜나 아무바두 아솜 파이두나 락라가 타이데기 윰자오 아먼바다 팜두나 레리바 아마이바 타마이 점바기 마나크타 파이실락레 ꯑꯗꯨꯒ ꯂꯥꯏꯃꯨ ꯑꯃ ꯑꯣꯟꯊꯣꯔꯛꯂꯒ ꯍꯥꯏꯔꯛꯏ ꯑꯃꯥꯏꯕ ꯑꯩꯅ ꯉꯁꯥꯏ ꯑꯃꯥꯏꯕꯅ ꯄꯤꯕ ꯁꯤꯟꯊꯥ ꯑꯗꯨ ꯄꯥꯡꯕ ꯆꯠꯄꯗ ꯑꯇꯣꯞꯄ ꯇꯝꯕ ꯑꯅꯤ ꯑꯃꯁꯨ ꯂꯥꯛꯇꯨꯅ ꯑꯩꯒꯤ ꯊꯕꯛ ꯑꯗꯨꯗ ꯃꯇꯦꯡ ꯄꯥꯡꯁꯤꯜꯂꯛꯄꯒꯤ ꯋꯥꯅꯤꯗ ꯃꯈꯣꯏꯅ ꯇꯧꯕꯗꯤꯅꯦ ꯌꯥꯝ ꯃꯥꯜꯂꯤ ꯂꯤꯛꯂꯤꯒ ꯊꯨꯒꯥꯏꯔꯗꯅ ꯋꯥꯆꯦꯠꯀ ꯈꯥꯏꯔꯗꯅ ꯇꯨꯡꯗꯨꯡꯒ ꯆꯦꯜꯂꯗꯅ ꯂꯥꯏꯃꯨ ꯑꯗꯨꯒꯤ ꯍꯧꯅꯕꯤ ꯋꯥꯀꯣꯏ ꯉꯥꯡꯕꯤ ꯑꯗꯨ ꯇꯧꯔꯛꯄ ꯑꯗꯨꯗ ꯑꯃꯥꯏꯕ ꯊꯃꯥꯏ ꯆꯝꯕꯅ ꯑꯩ ꯌꯥꯔꯦ ꯇꯥꯅꯤꯡꯗ꯭ꯔꯦ ꯑꯩꯅ ꯁꯤꯟꯅꯈꯤꯕ ꯊꯕꯛ ꯑꯗꯨ ꯃꯥꯏ ꯄꯥꯛꯂꯕ꯭ꯔꯥ ꯄꯥꯛꯇꯕ꯭ꯔꯥ ꯍꯥꯏꯕꯗꯨ ꯇꯥꯕ ꯄꯥꯝꯃꯤ ꯑꯗꯨꯒꯤꯗꯤ ꯑꯣꯖꯥꯅ ꯇꯥꯛꯄꯤꯕ ꯄꯨꯝꯅꯃꯛ ꯄꯥꯡꯊꯣꯛꯆꯔꯝꯂꯕꯅꯤ ꯇꯝꯕ ꯑꯅꯤꯅ ꯃꯇꯦꯡ ꯄꯥꯡꯗꯅ ꯌꯥꯝ ꯃꯥꯟꯅ ꯇꯧꯔꯝꯂꯕꯅꯤ ꯃꯈꯣꯏꯗꯤ ꯅꯨꯡꯖ꯭ꯔꯦꯡꯒ ꯆꯥꯏꯔꯗꯅ ꯑꯗꯨꯒ ꯑꯣꯖꯥ ꯃꯈꯣꯏ ꯑꯅꯤꯗꯨ ꯃꯁꯛ ꯌꯥꯝꯅ ꯐꯖꯩ ꯑꯩꯈꯣꯏꯗꯧꯅ ꯂꯥꯏꯃꯨ ꯃꯥꯜꯂꯤ ꯑꯣꯖꯥ ꯌꯥꯔꯦ ꯀꯩꯗꯧꯔꯒꯦ ꯂꯥꯏꯃꯨ ꯑꯩ ꯉꯥꯏꯈꯣ ꯅꯪꯅ ꯇꯝꯕ ꯑꯅꯤ ꯍꯥꯏꯗꯅ ꯍꯦꯛ ꯍꯥꯏꯔꯤꯕꯗꯨ ꯀꯔꯤ ꯀꯔꯝ ꯇꯧꯕꯅꯣꯅꯦ ꯅꯈꯣꯏ ꯀꯝꯗꯧꯅ ꯊꯦꯡꯅꯔꯤꯕ ꯃꯈꯣꯏꯗꯤ ꯀꯅꯥꯅ ꯊꯥꯔꯛꯄꯅꯣꯅꯦ ꯑꯣꯖꯥ ꯃꯈꯣꯏꯗꯤ ꯑꯇꯣꯞꯄ ꯃꯥꯏꯕꯅ ꯊꯥꯔꯛꯄ ꯅꯠꯇꯦ ꯃꯁꯥꯅ ꯃꯁꯥꯕꯨ ꯊꯥꯖꯔꯛꯄꯅꯤ ꯑꯣꯖꯥ ꯂꯥꯏꯃꯨ ꯅꯪꯅ ꯍꯥꯏꯔꯤꯕ ꯋꯥ ꯑꯗꯨꯕꯨ ꯅꯪ ꯅꯁꯥ ꯒ꯭ꯌꯥꯟ ꯇꯥꯔꯤꯕ꯭ꯔꯣ ꯅꯠꯇꯦ ꯇꯥꯏꯕꯪ ꯑꯅꯤ ꯊꯦꯡꯅꯕꯒꯤ ꯋꯥꯔꯅꯦ ꯅꯪꯅ ꯍꯥꯏꯔꯤꯕꯁꯤꯕꯣ ꯑꯁ ꯑꯣꯖꯥ ꯃꯥꯏꯕ ꯅꯪ ꯉꯁꯤꯒꯤ ꯒꯟꯖꯥ ꯀꯌꯥꯝ ꯊꯛꯎꯔꯒꯦ ꯅꯠꯇꯦ ꯑꯣꯖꯥꯕꯨ ꯃꯩꯇꯩꯂꯣꯟ ꯈꯪꯗꯕ꯭ꯔꯣ ꯑꯩꯅ ꯍꯥꯏꯔꯤꯁꯦ ꯃꯩꯇꯩꯂꯣꯟ ꯉꯥꯛꯇꯅꯤ ꯑꯩ ꯍꯥꯏꯌꯣ ꯑꯗꯨꯗꯤ ꯀꯅꯥꯅꯣ ꯅꯪꯅ ꯊꯦꯡꯅꯔꯛꯑꯦꯕꯣ ꯑꯣꯖꯥ ꯃꯈꯣꯏꯁꯨ ꯑꯣꯖꯥꯗꯧꯅ ꯃꯤꯒꯤ ꯌꯨꯝꯗ ꯕꯨꯠ ꯊꯥꯖꯤꯜꯂꯒ ꯁꯦꯟ ꯇꯥꯟꯕ ꯃꯤꯁꯛꯅꯤ ꯑꯗꯨꯗ ꯃꯈꯣꯏꯗꯤ ꯑꯩꯒꯨꯝꯕ ꯕꯨꯠ ꯂꯩꯖꯗꯕꯅꯤꯅ ꯃꯈꯣꯏꯅ ꯑꯣꯏꯅ ꯕꯨꯠ ꯁꯥꯖꯕꯒꯤ ꯋꯥꯅꯤꯗ ꯑꯗꯨꯗ ꯑꯩꯒ ꯊꯦꯡꯅꯕꯒꯤ ꯋꯥꯅꯤꯗ ꯑꯣꯖꯥ ꯑꯣ ꯑꯗꯣ ꯃꯈꯣꯏꯒꯤ ꯂꯩꯐꯝꯒꯗꯤ ꯈꯪꯉꯛꯄ꯭ꯔꯣ ꯈꯪꯖꯔꯛꯑꯦ ꯑꯣꯖꯥ ꯑꯩꯗꯤ ꯃꯈꯣꯏ ꯑꯅꯤꯗꯨ ꯎꯔꯨꯕꯗꯒꯤ ꯄꯨꯡꯉꯥꯎ ꯉꯥꯎꯈꯤꯗꯅ ꯌꯨꯝꯒꯤ ꯇꯨꯝꯐꯝꯗꯨ ꯐꯥꯎꯕ ꯏꯟꯅꯔꯨꯔꯕꯅꯤ ꯑꯗ ꯑꯣꯖꯥꯅ ꯀꯨꯏꯃꯜꯂꯦ ꯂꯥꯛꯑꯣꯅ ꯍꯟꯖꯟ ꯍꯥꯏꯕꯗꯨꯗ ꯂꯥꯛꯄꯒꯤ ꯋꯥꯅꯤ ꯑꯗꯨꯗꯤ ꯃꯈꯣꯏ ꯑꯅꯤꯒꯤ ꯂꯩꯐꯝꯗꯨ ꯑꯩꯉꯣꯟꯗ ꯇꯥꯛꯑꯣ ꯍꯌꯦꯡ ꯃꯈꯣꯏꯒ ꯎꯅꯗꯨꯅ ꯑꯩꯈꯣꯏ ꯄꯨꯟꯅ ꯊꯕꯛ ꯑꯁꯤ ꯇꯧꯃꯤꯟꯅꯗꯕ ꯌꯥꯗ꯭ꯔꯦ ꯑꯩꯅ ꯃꯇꯝ ꯀꯨꯌꯥꯗꯒꯤ ꯊꯤꯔꯛꯂꯤꯕ ꯃꯤꯁꯛ ꯑꯗꯨ ꯊꯦꯡꯅꯔꯦꯗꯅꯁꯦ ꯍꯣꯏ ꯑꯣꯖꯥ ꯑꯗꯨꯗꯤ ꯑꯩ ꯑꯃꯨꯛ ꯆꯠꯂꯒꯦ ꯑꯗꯣ ꯑꯩꯒꯤ ꯆꯥꯛꯊꯥꯛꯇꯤ ꯀꯥꯏꯒꯤ ꯆꯥꯛꯊꯥꯛꯅꯣ ꯅꯨꯡꯇꯤꯒꯤ ꯁꯨꯝ ꯄꯤꯕ ꯉꯝꯕ꯭ꯔꯣ ꯃꯤ ꯈ꯭ꯋꯥꯏꯗꯧꯅ ꯌꯥꯝꯅ ꯃꯇꯤꯛ ꯃꯌꯥꯏ ꯀꯟꯕ ꯕꯨꯠꯁꯨ ꯅꯠꯇꯦ ꯃꯤ ꯍꯥꯠꯄꯁꯨ ꯉꯝꯗꯕ ꯍꯣꯃꯣꯒꯤ ꯕꯨꯠ ꯑꯣꯏꯅ ꯇꯧꯔꯗꯅ ꯆꯠꯂꯣ ꯁ꯭ꯋꯥꯏꯗ ꯂꯥꯡꯉꯛꯀꯅꯨꯀꯣ ꯃꯁꯤꯒꯤ ꯃꯥꯏꯕꯁꯤꯗꯤꯅꯦ ꯄꯨꯔꯥ ꯀꯩꯅꯣꯃꯅꯤ ꯅꯪꯅꯒ ꯍꯌꯦꯡ ꯁꯤꯔꯒꯅꯦ ꯕꯨꯠꯀ ꯑꯣꯜꯂꯕꯗꯤꯅꯦ ꯃꯤꯁꯦ ꯅꯣꯡꯃꯗꯅꯦ ꯆꯥꯝꯃ ꯁꯤꯗꯣꯔꯤ ꯄꯣꯠꯅꯤ ꯆꯠꯂꯣ ꯍꯥꯏꯔꯗꯤ ꯆꯠꯂꯣꯗꯅ ꯍꯣ ꯆꯥꯝꯃ ꯍꯥꯏꯁꯤꯅꯤ ꯑꯁꯨꯝꯅ ꯍꯥꯏꯔꯝꯂꯒ ꯉꯥꯡꯗꯨꯅ ꯂꯥꯏꯃꯨ ꯑꯗꯣ ꯆꯠꯈ꯭ꯔꯦ ꯃꯗꯨꯗ ꯑꯃꯥꯏꯕ ꯊꯃꯥꯏ ꯖꯝꯕꯗꯨꯅ ꯈꯜꯂꯤ ꯑꯩꯅ ꯑꯁꯦꯡꯕ ꯕꯨꯠ ꯑꯗꯨꯒ ꯀꯅꯥꯅꯣꯅꯦ ꯃꯁꯥꯅ ꯃꯁꯥꯕꯨ ꯕꯨꯠ ꯁꯥꯔꯒ ꯁꯦꯟ ꯇꯥꯜꯂꯤ ꯍꯥꯏꯔꯤꯕꯁꯤꯕꯣ ꯑꯩꯅ ꯃꯈꯣꯏꯕꯨ ꯑꯩꯒꯤ ꯃꯤꯆꯪꯗ ꯂꯩꯍꯟꯗꯨꯅ ꯑꯩꯒꯤ ꯊꯕꯛꯁꯤꯡꯗ ꯁꯤꯖꯤꯟꯅꯗꯕ ꯌꯥꯗ꯭ꯔꯦ ꯑꯩꯅ ꯇꯧꯒꯦ ꯈꯜꯂꯛꯄ ꯊꯕꯛ ꯑꯃ ꯉꯁꯤ ꯐꯥꯎꯕ ꯄꯥꯡꯊꯣꯛꯇ꯭ꯔꯤ ꯃꯗꯨ ꯇꯧꯔꯕꯗꯤ ꯑꯩ ꯂꯥꯛꯀꯤ ꯃꯄꯨ ꯑꯣꯏꯒꯗꯧꯔꯤꯕꯅꯤ ꯑꯄꯪꯕꯁꯤꯡꯕꯨ ꯑꯣꯏꯅ ꯈꯨꯠꯂꯥꯏ ꯑꯣꯏꯅ ꯁꯤꯖꯤꯟꯅꯒꯅꯤ ꯑꯁꯨꯝꯅ ꯈꯟꯗꯨꯅ ꯑꯃꯥꯏꯕ ꯊꯃꯥꯏ ꯖꯝꯕꯗꯨ ꯇꯨꯝꯈꯤ ꯃꯁꯤꯒꯤ ꯃꯇꯨꯡ ꯃꯇꯝ ꯑꯗꯨ ꯍꯧꯈ꯭ꯔꯤꯗꯨꯅ ꯃꯊꯪꯒꯤ ꯅꯣꯡ ꯉꯥꯜꯂꯤ ꯗꯂꯥꯟ ꯑꯃꯗꯤ ꯃꯥꯙꯣꯞꯇꯨ ꯍꯧꯒꯠꯇꯨꯅ ꯃꯁꯥ ꯁꯦꯡꯗꯣꯛꯂꯒ ꯁꯪꯒꯣꯏꯒꯤ ꯃꯆꯤ ꯑꯃꯗ ꯐꯤ ꯁꯨꯔꯤ ꯃꯗꯨꯗ ꯃꯥꯙꯣꯞꯅ ꯏꯕꯥꯏ ꯉꯔꯥꯡꯒꯤ ꯊꯧꯗꯣꯛꯇꯨꯅ ꯂꯥꯁ ꯑꯣꯏꯕꯁꯤꯗꯤ ꯑꯁ ꯅꯨꯡꯉꯥꯏꯇꯦꯗ ꯑꯇꯣꯞꯄ ꯌꯨꯝ ꯑꯃꯒ ꯑꯃꯨꯛꯇꯪ ꯇ꯭ꯔꯥꯏ ꯇꯧꯁꯤꯗꯅ
ꯑꯗꯨꯅ ꯂꯥꯁ ꯑꯣꯏꯕꯗꯤ ꯌꯥꯕꯖꯥꯠꯅꯤ ꯑꯣꯏ ꯌꯥꯝ ꯆꯥꯅꯤꯡꯉꯗꯤ ꯂꯦꯛꯇꯅ ꯇꯣꯛꯏ ꯍꯥꯏꯕ ꯑꯃ ꯂꯩꯕꯅꯤ ꯑꯩꯈꯣꯏ ꯈꯔꯗꯤ ꯇꯥꯜꯍꯧꯔꯦꯗꯅ ꯑꯗꯣ ꯏꯕꯥꯏ ꯁꯦꯟ ꯐꯪꯉꯒ ꯇꯣꯛꯄ ꯑꯣꯏꯔꯗꯤ ꯐꯕ ꯑꯗꯣ ꯉꯁꯤ 이반이 ꯆꯠꯂꯒ ꯍꯥꯟꯅꯒꯤꯗꯨ ꯑꯃꯨꯛꯇꯪ ꯇ꯭ꯔꯥꯏ ꯇꯧꯁꯤ ꯍꯥꯏꯕ꯭ꯔꯣ ꯑꯗꯨꯗ ꯏꯕꯥꯅꯤꯅ ꯂꯥꯏ ꯈꯣꯏꯔꯝꯃꯤꯅꯦꯗꯅ ꯈꯣꯏꯔꯝꯃꯤꯉꯩꯗ ꯉꯔꯥꯡꯒꯤ ꯑꯁꯦꯡꯕꯗꯨ ꯑꯃꯨꯛ ꯊꯣꯛꯂꯛꯑꯣꯅꯦ ꯍꯥ ꯇꯨꯡꯂꯣꯝꯗꯒꯤ ꯁꯦꯠꯊꯔꯛꯑꯗꯤ ꯀꯝꯗꯧꯕ ꯑꯁ ꯁꯦꯠꯊꯔꯒꯅ ꯆꯦꯜꯂꯦꯗꯅ 이바ꯏ ꯑꯁꯣꯝꯅ ꯋꯥꯔꯤ ꯁꯥꯟꯅꯔꯤꯉꯩ ꯑꯃꯥꯏꯕ ꯊꯃꯥꯏꯖꯝꯕꯗꯨ ꯗꯂꯥꯟ ꯑꯃꯗꯤ ꯃꯥꯙꯣꯞꯅ ꯂꯩꯔꯤꯕ ꯑꯗꯣꯝꯗ ꯆꯪꯁꯤꯜꯂꯛꯏ ꯑꯗꯨꯒ 이bungo ꯀꯔꯤꯒꯨꯝꯕ ꯑꯃꯠꯇ ꯍꯪꯒꯦꯕ ꯃꯗꯨꯗ ꯃꯥꯙꯣꯞꯅ ꯀꯔꯤ ꯑꯣꯏꯔꯕꯅꯣ ꯑꯍꯟ ꯀꯅꯥ ꯍꯪꯒꯦ ꯍꯥꯏꯕꯅꯣ 이bungo ꯑꯃꯥꯏꯕ ꯗꯂꯥꯟ ꯍꯣꯏꯒꯤ ꯌꯨꯝꯁꯤꯕꯨ ꯃꯁꯤꯗ ꯅꯠꯇꯕ꯭ꯔꯥ ꯋꯥ ꯑꯗꯨ ꯇꯥꯕꯗ ꯗꯂꯥꯟ ꯑꯃꯗꯤ ꯃꯥꯙꯣꯞ ꯌꯦꯡꯅꯩ ꯑꯗꯨꯒ ꯗꯂꯥꯟꯅ ꯑꯩ ꯏꯁꯥꯅꯤ ꯀꯔꯤ ꯇꯅꯁꯤꯒꯦ ꯑꯣ ꯌꯥꯝ ꯅꯨꯡꯉꯥꯏꯖꯔꯦ ꯑꯩ ꯑꯣꯖꯥꯕꯨ ꯊꯤꯕ ꯂꯥꯛꯆꯔꯤꯕꯅꯤ ꯁꯨꯝꯗꯧꯕꯅꯤ ꯑꯩꯒꯤ ꯌꯨꯝꯗꯨ ꯌꯥꯝꯅ ꯇꯝꯅꯔꯕ ꯑꯗ ꯑꯣꯖꯥꯗꯤ ꯑꯁꯤꯒꯨꯝꯕ ꯌꯨꯝꯗ ꯇꯝꯅꯕ ꯈꯣꯠꯅꯕꯁꯤ ꯐꯍꯟꯕ ꯉꯝꯃꯤ ꯍꯥꯏꯗꯅ ꯑꯗꯨꯛ ꯇꯥꯖꯕꯅꯤꯃ ꯑꯗꯨꯗ ꯀꯧꯕ ꯂꯥꯛꯆꯔꯤꯕꯅꯤ ꯑꯩ ꯑꯋꯥꯃꯟ ꯃꯇꯤꯛ ꯆꯥꯅ ꯀꯠꯆꯒꯦ ꯑꯃꯨꯛꯇ ꯆꯠꯂꯨꯁꯤꯕ ꯋꯥ ꯑꯗꯨ ꯇꯥꯕꯗ ꯃꯥꯙꯣꯞꯅ ꯗꯂꯥꯟꯗ ꯌꯦꯡꯉꯤ ꯑꯗꯨꯒ ꯑꯗꯨꯗꯤ ꯀꯩꯗꯧꯉꯩ ꯆꯠꯁꯦꯒꯦ ꯍꯧꯖꯤꯛ ꯍꯦꯛꯇ ꯌꯥꯔꯕ꯭ꯔꯣ ꯑꯍꯟ ꯑꯩꯒꯤꯗꯤ ꯍꯧꯖꯤꯛ ꯍꯦꯛꯇ ꯄꯥꯝꯂꯕꯅꯤ ꯍꯧꯖꯤꯛ ꯆꯠꯂꯕꯁꯨ ꯃꯌꯥꯏ ꯑꯁꯨꯝꯅ ꯍꯥꯏꯔꯛꯄꯗꯨꯗ ꯗꯂꯥꯟꯅ ꯑꯗꯨꯗꯤ ꯐꯔꯦ ꯑꯍꯟ ꯑꯩ ꯐꯤꯁꯤ ꯐꯧꯗꯣꯛꯑꯒ ꯆꯠꯂꯁꯤ ꯍꯥꯏꯅ ꯌꯥꯅꯔꯤ ꯃꯁꯤꯗꯒꯤ ꯃꯈꯣꯏ ꯗꯂꯥꯟ ꯑꯃꯗꯤ ꯃꯥꯙꯣꯞ ꯃꯈꯣꯏꯕꯨ ꯀꯧꯕ ꯂꯥꯛꯏꯕ ꯅꯨꯄꯥ ꯑꯗꯨꯒꯤ ꯌꯨꯝꯗ ꯂꯥꯛꯂꯤ ꯑꯁꯨꯝꯅ ꯂꯥꯛꯄꯅ ꯃꯈꯣꯏ ꯑꯃꯥꯏꯕ ꯊꯃꯥꯏꯖꯝꯕꯒꯤ ꯃꯌꯨꯝ ꯌꯧꯔꯛꯂꯤ ꯃꯗꯨꯗ ꯃꯥꯙꯣꯞꯅ 이바이 시기 ꯌꯨꯝꯁꯤꯗꯤ ꯕꯨꯠꯀꯤ ꯃꯀꯣꯟꯕꯨ ꯃꯥꯜꯂꯤꯅꯦ ꯁꯤꯗꯕꯨ ꯕꯨꯠ ꯂꯩꯇ꯭ꯔꯕꯗꯤ ꯂꯩꯇ꯭ꯔꯕ ꯍꯥꯏꯗꯨꯅꯤ ꯉꯥꯏꯈꯣꯗ ꯃꯥꯙꯣꯞ 이바ꯅꯤꯕꯨ ꯌꯨꯝꯁꯤꯗ ꯑꯁꯦꯡꯕ ꯕꯨꯠ ꯂꯩꯔꯝꯂꯕꯗꯤ ꯀꯅꯥꯒꯤ ꯀꯔꯤ ꯃꯟꯇ꯭ꯔꯅꯣ ꯁꯣꯜꯂꯒ ꯂꯥꯏ ꯇꯥꯏꯅꯗꯣꯏꯁꯤꯕꯣ 이바이 ꯊꯣꯛꯑꯕ ꯑꯃ ꯃꯥꯏ ꯂꯥꯛꯆꯅꯤ ꯑꯁꯨꯝꯅ ꯗꯂꯥꯟ ꯑꯃꯗꯤ ꯃꯥꯙꯣꯞ ꯃꯨꯔꯨꯝ ꯃꯨꯔꯨꯝ ꯁꯣꯟꯗꯨꯅ ꯋꯥꯔꯤ ꯁꯥꯟꯅꯔꯤꯉꯩ ꯑꯃꯥꯏꯕ ꯊꯃꯥꯏꯖꯝꯕꯅ 이bungo ꯑꯅꯤ 이ꯃꯨꯡ ꯆꯪꯁꯤ ꯂꯥꯏꯗꯣ ꯑꯃꯨꯛꯇ ꯇꯥꯟꯊꯣꯛꯄꯤꯔꯝꯃꯨ ꯇꯝꯅꯕꯗ ꯂꯣꯏꯔꯕꯅꯤ ꯃꯗꯨꯗ ꯃꯥꯙꯣꯞꯅ ꯌꯥꯅꯤ ꯑꯍꯟ ꯑꯩꯈꯣꯏ ꯇꯧꯒꯦ ꯑꯩꯈꯣꯏꯁꯦ ꯐꯥꯎꯕꯗꯒꯤ ꯐꯥꯎꯔꯕ ꯑꯃꯥꯏꯕ ꯐꯥꯎꯕ ꯍꯥꯏꯕꯗꯣ ꯑꯩꯈꯣꯏꯅꯤ 이바이 ꯆꯪꯅꯕ ꯇꯧꯔꯁꯤ ꯊꯣꯛꯂꯕ ꯃꯣꯏ ꯂꯥꯛꯆꯅꯤ ꯃꯥꯙꯣꯞ ꯅꯚꯥꯏꯁꯤ ꯌꯥꯝ ꯀꯟꯅ ꯃꯪꯂꯤꯀꯣ 이바이 ꯑꯩꯁꯨꯅꯦ ꯑꯁꯨꯝꯅ ꯃꯈꯣꯏ ꯑꯅꯤ ꯑꯁꯨꯝ ꯆꯪꯂꯛꯄꯅ ꯌꯨꯝ ꯑꯗꯨꯒꯤ ꯃꯅꯨꯡ ꯆꯪꯂꯛꯂꯤ ꯌꯨꯝ ꯑꯗꯨꯒꯤ ꯃꯅꯨꯡꯗ ꯑꯣꯏꯔꯝꯂꯤꯕ ꯃꯑꯣꯡ ꯑꯗꯨꯗ ꯗꯂꯥꯟ ꯑꯃꯗꯤ ꯃꯥꯙꯣꯞ ꯀꯤꯕꯅ ꯂꯣꯏꯔꯤ ꯌꯨꯝ ꯑꯗꯨꯒꯤ ꯃꯆꯤꯗ ꯑꯁꯥꯕ ꯂꯥꯏꯙꯤ ꯀꯌꯥ ꯑꯃ ꯂꯩꯔꯤ ꯑꯗꯨꯒ ꯃꯆꯤ ꯑꯃꯗꯅ ꯒ꯭ꯌꯥꯟ ꯇꯥꯗꯕ ꯈꯨꯠꯁꯨ ꯈꯨꯠꯂꯥꯏ ꯀꯌꯥ ꯑꯃ ꯂꯩꯔꯤ ꯃꯗꯨꯕꯨꯗ ꯗꯂꯥꯟ ꯑꯃꯗꯤ ꯃꯥꯙꯣꯞꯇꯨ ꯑꯃꯨꯛꯀ ꯍꯦꯟꯅ ꯀꯤꯔꯤ ꯃꯗꯨꯗ ꯗꯂꯥꯟꯅ ꯑꯍꯟ ꯀꯔꯤꯅꯣꯃꯇ ꯍꯪꯒꯦ ꯀꯔꯤꯅꯣ ꯌꯨꯝꯁꯤꯕꯨ ꯕꯨꯠ ꯃꯀꯣꯟ ꯑꯣꯏꯅ ꯇꯧꯔꯤꯕꯁꯤꯕꯨ ꯀꯃꯥꯏ ꯇꯧꯔꯤꯕꯖꯥꯠꯅꯣ ꯀꯔꯤ ꯍꯥꯏꯕ 이bungo ꯌꯨꯝꯁꯤ ꯂꯥꯏ ꯃꯀꯣꯜ ꯑꯣꯏꯔꯦ ꯍꯥꯏꯕ ꯑꯗꯨ ꯑꯣꯏꯗꯅꯕ ꯂꯥꯏ ꯈꯣꯏꯔꯝꯕꯤꯗꯕ ꯌꯥꯗꯕꯅꯤ ꯕꯨꯠ ꯂꯩꯔꯕꯁꯨ ꯇꯥꯟꯊꯣꯛꯄꯤꯔꯝꯃꯨꯀꯣ ꯑꯗ ꯑꯍꯟꯅ ꯌꯨꯝꯁꯤꯗ ꯀꯃꯥꯏ ꯂꯩꯔꯝꯃꯤꯅꯣ ꯌꯨꯝꯁꯤꯗꯤ ꯃꯟꯁꯨ ꯌꯥꯝꯅ ꯃꯜꯂꯦ ꯒꯨꯔꯣꯡꯅꯤꯡꯒ ꯍꯥꯏꯔꯛꯂꯕꯗꯤ ꯑꯍꯟ ꯅꯪ ꯎꯇꯦꯛ ꯋꯥꯇꯦꯛ ꯆꯪꯈꯤꯗꯧꯅ ꯆꯪꯈ꯭ꯔꯅꯤ ꯎꯕ ꯐꯪꯉꯔꯣꯏꯅꯦ ꯑꯁꯨꯝꯅ ꯗꯂꯥꯟꯅ ꯍꯥꯏꯔꯤꯕꯗꯨꯒꯤ ꯑꯣꯟꯅ ꯇꯩꯅꯕꯗ ꯑꯃꯥꯏꯕ ꯊꯃꯥꯏꯖꯥꯝꯕꯅ ꯍꯥꯏꯔꯛꯏ ꯅꯈꯣꯏ ꯑꯅꯤꯅ ꯑꯩꯒꯤ ꯏꯇꯦꯡ ꯄꯥꯡꯒꯗꯕꯅꯤ ꯃꯗꯨ ꯉꯝꯂꯕꯗꯤ ꯅꯈꯣꯏꯅ ꯄꯥꯝꯕ ꯁꯅꯥ ꯂꯨꯄꯥ ꯂꯟ ꯊꯨꯝ ꯄꯨꯝꯅꯃꯛ ꯑꯩꯅ ꯄꯤꯒꯅꯤ ꯑꯍꯟ ꯑꯗꯨꯒꯤ ꯃꯑꯣꯡ ꯑꯗꯨꯗ ꯗꯂꯥꯟ ꯑꯃꯗꯤ ꯃꯥꯙꯣꯞꯇꯨ ꯈꯪꯄ꯭ꯔꯦꯛ ꯈꯪꯏ ꯑꯗꯨꯒ ꯑꯍꯟ ꯑꯗꯨꯗ ꯃꯨꯟꯅ ꯌꯦꯡꯗꯨꯅ ꯂꯩ ꯃꯇꯝ ꯑꯗꯨꯗ ꯑꯍꯟ ꯑꯗꯨꯅ ꯅꯈꯣꯏ ꯑꯅꯤ ꯑꯩꯅ ꯍꯥꯏꯔꯤꯕꯁꯤ ꯇꯥꯗ꯭ꯔꯕ꯭ꯔꯣ ꯍꯥꯏꯅ ꯀꯧꯔꯛꯄꯗꯨꯗ ꯃꯥꯙꯣꯞꯅ ꯇꯥꯏꯌꯦ ꯑꯗꯣ ꯑꯍꯟ ꯑꯩꯈꯣꯏ ꯀꯩꯗꯧꯖꯧ ꯍꯥꯏꯕꯅꯣ ꯁꯦꯟꯅ ꯀꯌꯥꯝ ꯄꯤꯗꯣꯏꯕ ꯅꯣꯏ ꯂꯥꯛ ꯀꯌꯥ ꯄꯥꯝꯃꯤ ꯋꯥꯍꯪ ꯑꯗꯨ ꯇꯥꯕꯗ ꯗꯂꯥꯟ ꯑꯃꯗꯤ ꯃꯥꯙꯣꯞꯇꯨ ꯌꯦꯡꯅꯩ ꯑꯗꯨꯒ ꯀꯔꯤꯒꯨꯝꯕ ꯏꯪꯒꯤꯠ ꯑꯃ ꯇꯧꯅꯔꯒ ꯑꯃꯥꯏꯕ ꯊꯃꯥꯏꯖꯝꯕꯗ ꯑꯣꯟꯁꯤꯟꯗꯨꯅ ꯂꯥꯛ 2 ꯄꯤꯌꯨ ꯍꯥꯏꯅ ꯍꯥꯏꯔꯤ ꯋꯥ ꯑꯗꯨ ꯇꯥꯕꯗ ꯊꯃꯥꯏꯖꯝꯕꯅ ꯍꯧꯅ ꯅꯣꯛꯏ ꯑꯗꯨꯒ ꯍꯥꯏꯔꯛꯏ ꯐꯔꯦ ꯑꯩꯅ ꯅꯈꯣꯏ ꯑꯅꯤꯒꯤ ꯂꯥꯛ 5 ꯄꯤꯔꯒꯦ ꯑꯗꯨꯕꯨ ꯑꯩꯒꯤ ꯊꯕꯛ ꯑꯁꯦ ꯇꯧꯗꯕꯗꯤ ꯌꯥꯔꯣꯏꯀꯣ ꯂꯥꯛ 5 ꯄꯤꯅꯤ ꯍꯥꯏꯕꯗꯨ ꯇꯥꯕꯗ ꯃꯥꯙꯣꯞꯇꯨ ꯐꯝꯊꯈ꯭ꯔꯦ ꯑꯗꯨꯒ ꯑꯃꯥꯏꯕ ꯊꯃꯥꯏꯖꯝꯕꯗ ꯌꯦꯡꯉꯤ ꯑꯗꯨꯒ ꯍꯧꯅ ꯅꯣꯛꯂꯛꯏ ꯃꯗꯨꯗ ꯊꯃꯥꯏꯖꯝꯕꯅ ꯀꯩꯗꯧꯔꯦ
ꯅꯪꯅ ꯐꯔꯛ ꯏꯇꯥ ꯇꯥꯅ ꯅꯣꯛꯂꯤꯕꯁꯤꯅ ꯅꯪꯕꯨ ꯁꯦꯟ ꯍꯦꯛ ꯄꯟꯕꯒ ꯅꯣꯛꯄꯒꯤ ꯂꯩꯅꯥꯒ ꯂꯩꯕ꯭ꯔꯣ? ꯑꯗꯨꯏ ꯅꯠꯇꯦꯗ. ꯅꯠꯇꯦ, ꯑꯍꯟꯒꯤ ꯐꯨꯂꯣꯡ ꯀꯥꯡꯀ꯭ꯔꯣꯛ ꯁꯥꯔꯕ ꯌꯨꯝꯁꯤꯒ ꯍꯥꯏꯗꯣꯔꯛꯏꯕꯗꯨꯒ ꯁꯨꯝ ꯅꯣꯛꯅꯤꯡꯂꯕ. ꯑꯁꯨꯝꯅ ꯍꯥꯏꯔꯨꯕꯗ ꯑꯍꯟ ꯑꯗꯨꯅ ꯃꯥꯙꯣꯞꯀꯤ ꯃꯅꯥꯛꯇ ꯄꯔꯞ ꯆꯪꯁꯤꯜꯂꯤ ꯑꯗꯨꯒ ꯃꯈꯨꯠꯅ ꯍꯧꯒꯠꯂꯛꯎ ꯍꯥꯏꯅ ꯏꯪꯒꯤꯠ ꯇꯧꯏ. ꯃꯥꯙꯣꯞꯇꯨ ꯀꯔꯤꯕꯨ ꯇꯧꯔꯛꯀꯗꯣꯔꯤꯕꯅꯣ ꯈꯟꯗꯨꯅ ꯇꯞꯅ ꯍꯧꯒꯠꯂꯛꯏ. ꯃꯁꯤꯗꯒꯤ ꯗꯂꯥꯟ ꯑꯃꯗꯤ ꯃꯥꯙꯣꯞꯇ ꯃꯈꯨꯠ ꯈꯨꯗꯣꯝꯕꯤꯅ ꯊꯤꯜꯂꯤ ꯑꯗꯨꯒ ꯃꯥꯒꯤ ꯃꯇꯨꯡ ꯏꯟꯅꯔꯛꯎ ꯍꯥꯏꯅ ꯁꯥꯏꯟ ꯇꯧꯔꯛꯏ. ꯃꯁꯤꯗꯒꯤ ꯃꯥꯙꯣꯞ ꯑꯃꯗꯤ ꯗꯣꯂꯥꯟꯁꯨ ꯑꯍꯜ ꯑꯗꯨꯒꯤ ꯃꯇꯨꯡ ꯏꯟꯅꯔꯛꯏ. ꯑꯁꯣꯝꯗ ꯏꯟꯅꯔꯛꯄꯅ ꯃꯈꯣꯏ ꯀꯥ ꯑꯃ ꯌꯧꯔꯛꯂꯤ. ꯃꯗꯨꯗ ꯊꯥꯃꯥꯏꯖꯝꯕꯅ ꯀꯥ ꯑꯗꯨꯒꯤ ꯊꯣꯡ ꯑꯗꯣ ꯍꯥꯡꯗꯣꯛꯂꯒ ꯃꯈꯣꯏ ꯄꯨꯟꯅ ꯆꯪꯂꯛꯏ. ꯑꯗꯨꯒ ꯌꯨꯠꯀꯤ ꯑꯆꯧꯕ ꯇꯔꯪ ꯑꯃ ꯍꯥꯡꯗꯣꯛꯏ. ꯃꯗꯨꯗ ꯃꯁꯤꯡ ꯌꯥꯝꯂꯕ ꯁꯦꯟ ꯃꯌꯥꯝ ꯑꯃ ꯕꯦꯟꯗꯜ ꯌꯥꯎꯔꯤꯕꯗꯨ ꯎꯔꯤ. ꯃꯗꯨ ꯎꯕꯗ ꯃꯥꯙꯣꯞꯅ ꯏꯃꯩ ꯃꯥꯏ, ꯁꯤꯗꯤ ꯌꯥꯝꯃꯤ ꯍꯥꯏ ꯏꯕꯥꯏ, ꯁꯤꯗ ꯑꯣꯏꯅ ꯍꯨꯔꯥꯟꯕ ꯂꯥꯛꯆꯔꯝꯗꯧꯅꯤ. ꯋꯥꯗꯨ ꯍꯥꯏꯕ ꯍꯦꯛ ꯂꯣꯏꯕꯒ ꯀꯔꯤꯒꯨꯝꯕ ꯑꯁꯣꯏꯕ ꯑꯃ ꯇꯧꯔꯨꯕꯒꯨꯝ ꯇꯨꯃꯤꯟꯅ ꯂꯩ. ꯑꯗꯨꯒ ꯗꯂꯥꯟ ꯑꯃꯗꯤ ꯊꯥꯃꯥꯏꯖꯝꯕꯗ ꯌꯦꯡꯉꯛꯏ. ꯃꯗꯨꯗ ꯃꯈꯣꯏ ꯑꯅꯤꯗꯨ ꯃꯥꯙꯣꯞꯇ ꯌꯦꯡꯗꯨꯅ ꯂꯩꯔꯝꯃꯤ. ꯑꯗꯨꯒ ꯗꯂꯥꯟ ꯑꯃꯗꯤ ꯃꯥꯙꯣꯞꯇꯨ ꯆꯞ ꯃꯥꯟꯅꯅ ꯊꯥꯃꯥꯏꯖꯝꯕꯗ ꯑꯃꯨꯛ ꯌꯦꯡꯂꯛꯏ. ꯃꯗꯨꯗ ꯊꯥꯃꯥꯏꯖꯝꯕꯅ ꯇꯔꯪꯗꯣ ꯑꯃꯨꯛ ꯈꯨꯝꯖꯤꯟꯈ꯭ꯔꯦ ꯑꯗꯨꯒ ꯀꯥ ꯑꯗꯨꯗꯒꯤ ꯊꯣꯛꯈꯤ. ꯗꯂꯥꯟ ꯑꯃꯗꯤ ꯃꯥꯙꯣꯞꯁꯨ ꯃꯇꯨꯡ ꯏꯟꯅꯈꯤ. ꯃꯗꯨꯗ ꯊꯥꯃꯥꯏꯖꯝꯕꯅ ꯅꯈꯣꯏꯅ ꯁꯦꯟꯌꯥꯝ ꯑꯗꯨ ꯄꯥꯝꯂꯕꯗꯤ ꯑꯩꯒꯤ ꯊꯕꯛ ꯇꯧꯒꯗꯕꯅꯤ. ꯑꯍꯟ, ꯀꯔꯤ ꯊꯕꯛꯅꯣ? ꯑꯩꯈꯣꯏ ꯇꯧꯖꯒꯦ. ꯇꯧꯁꯤꯀꯣ ꯏꯕꯥꯏ. ꯃꯥꯙꯣꯞ, ꯅꯪꯅ ꯑꯃꯨꯛꯇ ꯈꯠꯈꯤꯅꯨ ꯀꯩꯗꯧꯔꯒꯦ? ꯑꯍꯟ, ꯑꯩꯈꯣꯏꯗ ꯇꯧꯍꯟꯕ ꯄꯥꯝꯂꯤꯕ ꯊꯕꯛꯁꯤ ꯀꯔꯤꯅꯣ? ꯃꯤ ꯍꯥꯠꯄ. ꯍꯥ? ꯀꯔꯤ? ꯃꯤ ꯍꯥꯠꯄ? ꯅꯣꯡꯕꯥꯟꯕꯨ ꯍꯥꯠꯂꯨꯒꯗꯕꯅꯤ. ꯏꯕꯥꯏ, ꯆꯠꯂꯗ꯭ꯔꯥ ꯍꯜꯂꯗ꯭ꯔꯥ? ꯃꯥꯙꯣꯞ, ꯑꯝꯇꯪ ꯉꯥꯏꯈꯣꯁꯦ. ꯑꯍꯟ, ꯅꯣꯡꯕꯥꯟꯕꯨ ꯍꯥꯠꯅꯤꯡꯕꯒꯤ ꯃꯔꯝ ꯀꯔꯤꯅꯣ? ꯉꯁꯥꯏ ꯑꯍꯟꯅ ꯑꯩꯈꯣꯏꯒꯤ ꯏꯅꯥꯛꯇ ꯂꯥꯛꯄꯗꯗꯤ ꯂꯥꯏ ꯇꯥꯏꯅꯕꯒꯤꯅꯤ ꯍꯥꯏꯕꯗꯥꯏꯅꯦ? ꯅꯈꯣꯏ ꯑꯅꯤꯕꯨ ꯇꯁꯦꯡꯅ ꯂꯥꯏ ꯇꯥꯟꯕ ꯉꯝꯒꯗ꯭ꯔꯥꯅꯦ? ꯌꯦꯡꯁꯤ ꯍꯥꯏꯕ꯭ꯔꯣ? ꯏꯕꯥꯏ, ꯅꯪ ꯂꯩꯍꯧꯈꯤꯗ꯭ꯔꯥ? ꯑꯩ ꯈꯔ ꯍꯥꯜꯂꯝꯃꯣꯔꯥ? ꯅꯈꯣꯏ ꯑꯅꯤꯅ ꯑꯩꯒꯤ ꯌꯨꯝ ꯑꯁꯤꯗꯒꯤ ꯍꯦꯛ ꯆꯠꯈꯤꯕꯗ ꯅꯈꯣꯏ ꯑꯅꯤꯅ ꯈꯨꯜ ꯑꯁꯤꯗ ꯇꯧꯈꯤꯕꯁꯤꯡ ꯑꯗꯨ ꯈꯨꯜ ꯃꯌꯥꯝꯗ ꯂꯣꯏꯅ ꯍꯥꯏꯗꯣꯛꯀꯅꯤ. ꯋꯥꯗꯨ ꯇꯥꯕꯗ ꯗꯂꯥꯟꯅ ꯑꯍꯟꯗꯤ ꯀꯔꯝꯅ ꯑꯩꯈꯣꯏꯅ ꯇꯧꯕ ꯊꯕꯛꯁꯤꯡꯗꯨ ꯈꯪꯂꯤꯕ? ꯅꯈꯣꯏꯅ ꯉꯔꯥꯡ ꯊꯦꯡꯅꯈꯤꯕ ꯂꯥꯏꯃꯨ ꯑꯗꯨꯅ ꯑꯩꯉꯣꯟꯗ ꯁꯤꯠ ꯅꯥꯟꯅ ꯇꯝꯂꯝꯂꯕꯅꯤ. ꯀꯔꯤ? ꯑꯩꯈꯣꯏꯅ ꯉꯔꯥꯡ ꯊꯦꯡꯅꯔꯤꯕꯗꯨ ꯚꯨꯠꯅꯤ ꯍꯥꯏꯕ ꯑꯍꯟ? ꯀꯔꯤꯅꯣ? ꯑꯍꯟ, ꯅꯪꯅ ꯍꯥꯏꯔꯤꯕꯗꯨ ꯀꯔꯤꯅꯣ? ꯑꯩꯅ ꯍꯥꯏꯔꯤꯕꯁꯤꯅꯤ. ꯅꯈꯣꯏ ꯑꯅꯤꯅ ꯅꯣꯡꯕꯥꯟꯕꯨ ꯍꯥꯠꯂꯕꯗꯤ ꯁꯦꯟꯁꯨ ꯄꯤꯒꯅꯤ ꯑꯗꯨꯒ ꯅꯈꯣꯏꯁꯨ ꯑꯣꯏꯅ ꯀꯅꯥꯃꯠꯇꯗ ꯍꯥꯏꯗꯣꯛꯄꯤꯔꯣꯏ. ꯋꯥꯗꯨ ꯇꯥꯕꯗ ꯗꯂꯥꯟꯅ ꯃꯨꯟꯅ ꯈꯜꯂꯒ ꯍꯥꯏꯔꯛꯏ. ꯐꯔꯦ, ꯑꯩꯈꯣꯏ ꯑꯅꯤ ꯑꯍꯟꯅ ꯍꯥꯏꯔꯤꯕꯗꯨ ꯌꯥꯔꯒꯦ. ꯑꯗꯨꯕꯨ ꯑꯩꯈꯣꯏꯗꯤ ꯉꯁꯤ ꯐꯥꯎꯕ ꯃꯤ ꯑꯃꯠꯇ ꯍꯥꯠꯇ꯭ꯔꯤ. ꯑꯗꯨꯅ ꯃꯤ ꯍꯥꯠꯄꯒꯤ ꯁꯤꯜ ಲಾಂಬ ꯍꯩꯇꯦ. ꯑꯗꯨꯅ ꯃꯤ ꯍꯥꯠꯅꯕꯒꯤ ꯊꯧꯔꯥꯡ ꯀꯥꯡꯂꯣꯟꯁꯤꯡ ꯑꯗꯣ ꯑꯩꯈꯣꯏꯗ ꯑꯍꯟꯅ ꯇꯥꯛꯄ ꯇꯥꯕꯅꯤ. ꯑꯁꯨꯝꯅ ꯃꯈꯣꯏ ꯋꯥꯔꯤ ꯁꯥꯟꯅꯔꯕ ꯃꯇꯨꯡ ꯊꯥꯃꯥꯏꯖꯝꯕꯒꯤ ꯌꯨꯝꯗ ꯍꯣꯔꯦꯟ ꯅꯨꯃꯤꯗꯥꯡ ꯅꯣꯡꯄꯥꯟ ꯍꯥꯠꯄ ꯆꯠꯅꯅꯕ ꯊꯧꯔꯥꯡ ꯇꯧꯗꯨꯅ ꯂꯩꯈꯤ. ꯃꯁꯤꯒꯤ ꯃꯇꯨꯡ ꯅꯨꯃꯤꯠ ꯇꯥꯁꯤꯜꯂꯛꯄꯗꯒꯤ ꯃꯈꯣꯏ ꯍꯥꯏꯅꯈꯤꯕꯒꯤ ꯃꯇꯨꯡ ꯏꯟꯅ ꯆꯠꯅꯅꯕ ꯁꯦꯝ ꯁꯥꯈꯤ. ꯃꯁꯤꯒꯤ ꯃꯇꯨꯡ ꯗꯂꯥꯟ ꯑꯃꯗꯤ ꯃꯥꯙꯣꯞ ꯃꯈꯣꯏ ꯑꯅꯤ ꯐꯤꯃꯨ ꯁꯦꯠꯆꯤꯟꯗꯨꯅ ꯅꯣꯡꯕꯥꯜꯒꯤ ꯌꯨꯝ ꯇꯝꯅ ꯂꯥꯛꯈꯤ. ꯑꯁꯨꯝꯅ ꯂꯥꯛꯄꯅ ꯃꯈꯣꯏ ꯅꯣꯡꯕꯥꯜꯒꯤ ꯌꯨꯝꯒꯤ ꯃꯅꯥꯛ ꯐꯥꯎꯕꯗꯤ ꯌꯧꯔꯛꯂꯤ. ꯃꯗꯨꯗ ꯃꯥꯙꯣꯞꯅ, ꯏꯕꯥꯏ, ꯑꯩꯈꯣꯏꯕꯨ ꯃꯤ ꯍꯥꯠꯄ ꯇꯥꯔꯕ꯭ꯔꯣ? ꯍꯥꯏ, ꯁꯦꯟ ꯐꯪꯗꯣꯔꯤꯕꯁꯤꯗꯤ ꯁꯦꯟ ꯐꯪꯉꯕꯗꯤ ꯌꯥꯔꯕ ꯅꯠꯇ꯭ꯔꯣ? ꯑꯁꯨꯝꯅ ꯍꯥꯏꯅꯗꯨꯅ ꯃꯈꯣꯏ ꯑꯅꯤ ꯅꯣꯡꯕꯥꯜꯒꯤ ꯌꯨꯝ ꯇꯝꯅ ꯑꯁꯨꯝ ꯂꯥꯛꯏ. ꯑꯗꯨꯕꯨ ꯃꯈꯣꯏꯅ ꯂꯥꯛꯄꯗꯗꯤ ꯌꯨꯝ ꯑꯗꯨꯗ ꯀꯅꯥꯃꯠꯇ ꯂꯩꯔꯝꯗꯦ. ꯑꯗꯨꯒ ꯊꯣꯡ ꯑꯗꯨꯁꯨ ꯏꯍꯥꯡ ꯍꯥꯡꯏ. ꯃꯗꯨꯗ ꯃꯥꯙꯣꯞꯅ, ꯏꯕꯥꯏ, ꯃꯤ ꯃꯄꯥꯟ ꯊꯣꯛꯈꯤ ꯃꯥꯜꯂꯦ, ꯊꯣꯡ ꯍꯥꯡꯗꯦ. ꯑꯗꯨꯅ ꯏꯕꯥꯏ, ꯏꯕꯥꯅꯤ ꯊꯣꯡ ꯍꯥꯡꯂꯤꯉꯩꯁꯤꯗ ꯆꯪꯍꯧꯔꯁꯤꯗꯅ. ꯑꯗꯨꯅ ꯐꯔꯅꯤ. ꯍꯩ, ꯆꯪꯁꯤꯜꯂꯛꯑꯣ. ꯑꯁꯨꯝꯅ ꯗꯂꯥꯟ ꯑꯃꯗꯤ ꯃꯥꯙꯣꯞꯇꯨ ꯅꯣꯡꯕꯥꯟꯒꯤ ꯌꯨꯝ ꯃꯅꯨꯡꯗ ꯆꯪꯂꯛꯏ. ꯃꯈꯣꯏꯅ ꯍꯦꯛ ꯆꯪꯈꯤꯕ ꯑꯗꯨꯗ ꯀꯅꯥꯒꯨꯝꯕ ꯈꯔꯅ ꯌꯦꯡꯗꯨꯅ ꯂꯩꯕꯒꯨꯝ ꯇꯧꯏ. ꯑꯗꯨꯕꯨ ꯃꯈꯣꯏ ꯑꯅꯤꯗꯤ ꯈꯪꯗꯕꯅꯤꯅ ꯏꯃꯨꯡ ꯑꯗꯨꯗ ꯆꯪꯈꯤ. ꯃꯈꯣꯏꯅ ꯑꯁꯨꯝ ꯆꯪꯂꯛꯄꯗ ꯅꯣꯡꯕꯥꯟꯗꯨ ꯁꯣꯐꯥꯗ ꯍꯤꯞꯇꯨꯅ ꯂꯩꯔꯝꯃꯤ. ꯃꯗꯨ ꯎꯕꯗ ꯃꯥꯙꯣꯞꯅ, ꯏꯕꯥꯏ, ꯇꯥꯟ ꯆꯥꯔꯦ ꯍꯥꯏꯔꯝꯂꯒ ꯊꯥꯡ ꯑꯃ ꯁꯠꯇꯣꯔꯛꯂꯒ ꯅꯣꯡꯕꯥꯟꯗ ꯊꯤꯟꯈꯤ. ꯑꯗꯨꯝꯅ ꯇꯧꯕꯗ ꯅꯣꯡꯕꯥꯟꯗꯣ ꯍꯣꯏ ꯃꯥꯏ ꯑꯃꯠꯇ ꯍꯥꯏꯔꯛꯇꯦ. ꯃꯗꯨꯗ ꯃꯈꯣꯏꯅ ꯅꯣꯡꯕꯥꯟꯒꯤ ꯃꯃꯥꯏ ꯑꯗꯨ ꯂꯩꯈꯠꯇꯨꯅ ꯌꯦꯡꯕꯗꯗꯤ ꯑꯁꯥꯕ ꯃꯤ ꯑꯣꯏꯔꯝꯂꯤ.
asomna ingak ngak na leiringai dalan amati madhokki akoibada mi kaya ma thomjilakhi amati police jauna question laktuna makhoi ani bu phaki dalan amati madhop kari tawdabano khangduna tumin leptuna leikhi masidigi makhoi ani police na phaduna lokap ta purakhi masigi matung police na ihang pahung tawbada dalan amadi madopna ahan amana haibadagi tawkhibani haina kyara khanna haikhi maruda police aduna oi nakhoina adumna khumakani haibasi amaiba thamai jambana ngarang na hadam labani nakhoina hatpa laiba nongwan se hauji MLA ge bot lepiba nupan kaju kaga toriba bot lepiba nupa ne haibase noi khangdrabo ha nakhoyani jail joga soidrabani asomna dalanamadi mado police na phubu yaba phuraba batung court puthoki maruda court na mado amati dalanbu mi halana ba thorang torambagi dama chahi ani jail da layana ba haiki asomna dalanamadi mado jail da laiki makhoina jail da laiba hata ama phabada amaiba thamai jambadu lakhi dalanamadi madopna amaiba thamai jambabu yamna sauki maduda amaiba thamai jambana hai apangbani nakhoy ani di aigi khoichak ni ne noina tawdana ai lakh manga taragi mapudi oredana aduk pangba noina huran bani kaina lemde ko nakhoyna tawriba sumna aina nongbal ge yumda hanna lai thajanduna mabu kihanki ngahonki madu tanthupagi mingda lai khoiramduna aina sen kaya tanki mamai thangda nakhoy ani thingnaki maduda aina nongbanda horen numedang si miyoi anina nangbu hatpa lakani ngahandagi tawribasi makhoi anina ni haiduna nongbanda haijinki aina mado haidokpagi mana aingonda afauba amaibani haiduna lakmanga pirakhibani maduni noina aigida ukibado aina nakhoi anibu nongbalgi yumda khadak tawduna thaki nakhoi phaki aina sen phangki asomna hairaga amaiba thamai jambado noki maduda dalana khathakki maiwa nang khangani dana aina jailgi throklaga kaidobage do yengo nang bu soina awa phamda soita tahangani kanara hayana singbage haibado aina throklaga khangani dana nang asomna dalana hairibado thawa isa sadana amaiba thamai jambadu noktuna chakki maduda taina pham khangdana sawraba dalana manakta leriba madhokke mamaida khupanga thajanki maruda madhokna ibai aini ne haiduna mamaya do nanduna kapki maruda lando hoi mai amata haiduna tuminna phamduna leikhi warriors gi ani suba tangkak matang asida loisinjari mathangi tangkak singdana kari kamdorokpage haibadu mayam punna amu ngaiminarasi ngasigi damakati mayambu aroibada amu kahanna kurumjari